amani. Numidang wairamgi matamni nongsu thili tari. Miyoi khudingmak magi thabak ingkhang loisinaba matamni. Nupi oibisingna lai thongmai thanaba imungi wairam loisinaba ising honjinaduna chak ising thongba hongnaba taunari. Nupa singaduna magi thabak loinaduna yumda halaknarai. Nupa ama mathanta thabak halai. Lamdong ahum phangma mafam amada angang nupi macha chahi nipan mapan gi leng oigadaba ama kaptuna leibadu ui. Kana angang nune. Lamdong ahum phangwa sida kabliba siwa. Adusu sandia ya changma matam sida. Nupa aduna koyeng yengi. Kanamta su leitene. Bema. Nangbu kaidawrage. Natanda sida kabliba siwa. Kaide nune nangbu. Yumdi haima. Nangbu karigino kablibadubo ai thinbiramlage. Ima kaigi kablino yum kaidino se thinbiramage lao. Khura ayumda thinbiyo. Ayum hanbaki ima halaktre. Hoi karamba mamano ne angang sibu mathanda sandaya sangbasida thanamlaga halaktre harisibo. Angakbo mamani ko lao. Nupa aduna nupi macha adu khut samduna purai amuk supami. Nupi macha aduna lambi tae. Somlakpana achikpa lamhang ama yauраklami mamli ba matamni. Bema kaide nune. Nangi yumde hairiba sibu swaidi lamhang ngaktani. Khura to ada leire aigi yum. Sang macha ama ui manungda thongmagi maingal amasu ui. O lamhang ni ne noigi yum side. Aidi mafam asida yum lay haiba nahan makhaibu udine. Asidadi kana leiriba. Imaga babaga aigatang ado khura babana ai phuni. Babada phubidanaba haibiyo amukta. Hoi ai haigilao. Nupa aduna yum macha aduda kauduna changlai. Thongdo tapna hangi thong makhol adu yamna hawi. Manungda kanamata ude. Mana hek changbaga thong adu mapandagi gamlaung na lonsinki nupado manungda yamna akiba phibam amada lawi. Nupi macha adu kablambadagi phibam kaina noglai. Mana angang aduna nokpa adu anakpa khul aduda yamna hauna phibam kaina tanarami. Nonganbaga mi singna thongal amadi lampakta thoknaraktuna punsin wari sanari. Ngarangi thonggi ahoba makhol nupi macha aduna nokpagi makhol adugi maramda. Mau amana iche noigi nupi macha ahalduro ngarang no iduba aidi kibana putna nokpaga chaphe manai ne. Mau amaduna amo hera nangsu mi usitaba mali aigi angangna nate oirabasu adumaina nokte aidi nangne na akhoi kidana mai okthoglaga tumi henmandro ichegi dude aibu butongna nokodro. But nok pakadi tazadrida nangdongna but kapun dene akhoi dia. Haima aibu but kapuli kaina iche nangko. Nangbu aigi chado but nok paka chamane haibadai ne hojikte. But na sumaina noi haibado. Nang but ka phamingai nokminari haiba natro. Tasaktusu but ka yamna manaramni ne. Hera aibu but mali kaina. Nangdana samdu phoige de he. Mi mayam chansinaraktuna khami. Hanubi kharana karino ne noina ayuksida phoinaribadubo ha nasamkado sasat punsilune he. Angang amata thonga lalaga chatpa ngamnadre. Sakta thisingsidi ine mane gi chanupido bhut mali bhutna nokpaga chamane hairini. Kari ichina ise bhut mali nokpusu mali hairi natro. Amuk lamdarai phoina daugi. Hanubi nupi singaduna amuk chingthoknai mafam adu samna pungchai chai. Karino ne he asomdana moirang thimge mangido halaktabagi mi singna koithi thina duna wadari. Aduga nabani na sida irang amuk sagatliba ha chakro chalo nayumda sakta singsidi hingchabi hek maladana. Asomna khul kharada mi mangba tamdaba kapanokpa kaya amatana rami. Numidang bu yawraklabadi kanamata mapanda thokna khidre. Yum amada hanubi matai madaw amaso phungada mai tiktuna wari sanari.
ꯃꯁꯨꯁꯤꯡ ꯏꯀꯨꯏ ꯀꯨꯏꯅ ꯇꯥꯔꯤ ꯃꯃꯧ ꯆꯥꯛ ꯊꯣꯡꯂꯤ ꯃꯆꯥꯅꯨꯄꯥꯁꯨ ꯂꯩꯔꯤ ꯆꯥꯛ ꯂꯣꯏꯕ ꯉꯥꯏꯗꯨꯅ ꯍꯅꯨꯕ ꯑꯗꯨꯅ ꯀꯔꯤꯅꯣ ꯍꯟꯗꯛ ꯃꯔꯛꯁꯤꯕꯨ ꯈꯨꯜ ꯑꯇꯩꯗꯁꯨ ꯊꯕꯛ ꯃꯐꯝꯗꯒꯤꯗꯤ ꯌꯨꯝꯗ ꯍꯟꯈ꯭ꯔꯒ ꯌꯨꯝꯗꯗꯤ ꯌꯧꯔꯛꯇꯕ ꯅꯨꯄꯥ ꯑꯗꯨꯝ ꯌꯥꯎꯅꯕ ꯃꯥꯜꯂꯤꯅꯦ ꯍꯅꯨꯕꯤ ꯑꯃꯅ ꯃꯄꯥꯟꯒ ꯊꯣꯛꯇꯧ ꯇꯜꯂꯦꯗ ꯏꯆꯥ ꯏꯁꯨꯒꯥꯁꯦ ꯃꯝꯗ꯭ꯔꯤꯉꯩꯗ ꯌꯨꯝꯗ ꯍꯜꯂꯛꯅꯕ ꯇꯧꯒꯗꯕꯅꯤꯀꯣ ꯅꯣꯡꯊꯤꯕꯨ ꯃꯪꯂꯕ ꯅꯨꯄꯤ ꯃꯆꯥ ꯑꯃꯅꯅꯦ ꯍꯦꯛ ꯍꯦꯛ ꯀꯞꯄ ꯅꯣꯛꯄꯁꯨ ꯇꯧꯔꯤꯁꯦ ꯀꯨꯏꯗꯤ ꯀꯨꯏꯔꯛꯂꯦ ꯊꯣꯡ ꯍꯥꯡꯕꯒꯤ ꯃꯈꯣꯜ ꯑꯗꯨꯅ ꯀꯔꯤ ꯍꯥꯏꯅꯤꯡꯂꯤꯕꯅꯣ ꯑꯩꯗꯤ ꯑꯩꯈꯣꯏꯒꯤ ꯀꯪꯂꯥꯗ ꯂꯩꯔꯤꯕ ꯑꯍꯩꯕ ꯃꯥꯏꯕ ꯃꯥꯏꯕꯤꯁꯤꯡꯗꯨ ꯀꯧꯔꯒ ꯑꯃꯨꯛꯇ ꯈꯨꯔꯨꯝꯍꯟꯅꯤꯡꯉꯤꯌꯦ ꯊꯪꯅꯕ ꯈꯨꯜꯁꯤꯡꯁꯤꯗ ꯂꯥꯏ ꯇꯤꯟ ꯈꯨꯔꯨꯝꯅꯈ꯭ꯔꯕꯅꯤ ꯑꯩꯈꯣꯏꯒꯤꯁꯤꯗ ꯉꯥꯏꯔꯦ ꯏꯕꯣ ꯑꯉꯥꯡꯗꯣ ꯑꯩꯈꯣꯏꯒꯨꯝ ꯀꯩꯒꯤ ꯀꯞꯄꯤꯅꯣ ꯃꯃꯥꯗꯣ ꯄꯨꯟꯅ ꯐꯥꯈ꯭ꯔꯤꯔꯣꯕꯣ ꯃꯃꯥꯅ ꯈꯨꯝꯂꯛꯏ ꯍꯣꯏ ꯃꯃꯥꯅ ꯍꯥꯏꯕ ꯏꯟꯗꯕ ꯂꯝ ꯍꯦꯟꯕꯒꯤ ꯑꯉꯥꯡꯗꯣ ꯄꯨꯟꯅ ꯐꯥꯈ꯭ꯔꯦꯌꯦ ꯑꯗꯨꯅꯅꯦ ꯅꯣꯏꯁꯨ ꯑꯩꯅ ꯍꯥꯏꯕ ꯏꯟꯗ꯭ꯔꯕ ꯂꯝ ꯍꯦꯜꯂꯕ ꯑꯩꯁꯨ ꯄꯨꯟꯅ ꯐꯥꯈꯤꯗꯣꯏꯕ ꯑꯩꯗꯤ ꯏꯃꯥꯅ ꯍꯥꯏꯕ ꯏꯟꯅꯤ ꯂꯝꯁꯨ ꯍꯦꯜꯂꯣꯏ ꯑꯩꯁꯨ ꯂꯝ ꯍꯦꯜꯂꯣꯏ ꯏꯃꯥ ꯅꯨꯡꯁꯤ ꯃꯁꯨ ꯑꯅꯤ ꯑꯗꯨꯅ ꯑꯗꯣ ꯚꯨꯠꯇꯣ ꯌꯥꯝ ꯐꯠꯇꯦꯀꯣ ꯃꯃꯥ ꯐꯥꯕꯒꯤ ꯃꯆꯥꯗꯣ ꯀꯟꯅ ꯀꯟꯅ ꯀꯞꯄꯤꯀꯣ ꯀꯣ ꯏꯕꯣ ꯄꯨꯄꯨ ꯀꯣ ꯍꯣꯏ ꯀꯟꯅ ꯀꯟꯅ ꯀꯞꯄꯗꯣ ꯅꯕꯥꯅꯤꯕꯨ ꯀꯤꯗ꯭ꯔꯣ ꯃꯁꯨ ꯑꯅꯤ ꯑꯗꯨꯅ ꯌꯥꯝ ꯀꯤꯌꯦ ꯄꯨꯄꯨ ꯍꯅꯨꯕ ꯑꯩꯗꯤ ꯄꯪꯀꯤꯗ ꯀꯤꯗ ꯁꯤꯒꯗꯕꯒ ꯃꯥꯜꯂꯦ ꯁꯤꯔꯣꯏꯍꯦ ꯅꯪꯗꯤ ꯍꯧꯖꯤꯛ ꯐꯥꯎꯕ ꯁꯤꯌꯨ ꯌꯥꯗ꯭ꯔꯒ ꯍꯧꯖꯤꯛ ꯀꯃꯥꯏꯅ ꯁꯤꯗꯣꯏꯅꯣ ꯑꯗꯨꯁꯨ ꯑꯉꯥꯡ ꯑꯃꯒꯤ ꯃꯈꯣꯜꯗ ꯍꯅꯨꯕ ꯀꯔꯤ ꯋꯥꯇꯥꯅꯣꯍꯦ ꯀꯤꯗ꯭ꯔꯣ ꯅꯪꯗꯤ ꯌꯦꯅꯈꯥꯗꯒ ꯀꯞꯄꯒ ꯆꯞ ꯃꯥꯟꯅꯗ꯭ꯔꯣ ꯑꯩꯗꯤ ꯀꯤꯗꯦ ꯅꯪꯗꯤ ꯌꯥꯝ ꯀꯤ ꯅꯁꯝ ꯑꯉꯧꯕ ꯃꯌꯥꯝ ꯑꯗꯨꯒ ꯌꯥꯍꯧꯔꯛꯄꯗ ꯎꯕꯗꯨꯗꯤ ꯑꯩꯗꯤ ꯑꯃꯨꯛ ꯅꯪꯁꯦ ꯀꯤꯃꯟꯗꯨꯅ ꯍꯥꯠꯂꯁꯤꯔꯥ ꯍꯥꯏꯅ ꯐꯥꯎꯕ ꯈꯟꯕ ꯌꯥꯎꯔꯕꯅꯤꯅꯦ ꯃꯆꯥꯅꯨꯄꯥ ꯑꯗꯨꯅ ꯑꯩꯈꯣꯏ ꯃꯥꯒ ꯄꯥꯕꯒꯁꯦ ꯑꯃꯨꯛ ꯍꯧꯔꯛꯑꯅꯤ ꯍꯅꯨꯕꯒ ꯍꯅꯨꯕꯤ ꯑꯗꯨꯒꯗꯨ ꯈꯠꯅꯔꯛꯂꯦ ꯃꯁꯨ ꯃꯃꯧ ꯃꯆꯥꯅꯨꯄꯥꯒꯗꯨ ꯅꯣꯛꯂꯤ ꯇꯟꯖꯥ ꯑꯗꯨꯗ ꯊꯣꯡ ꯀꯟꯅ ꯊꯤꯜꯂꯛꯏ ꯃꯣꯏ ꯇꯨꯃꯤꯟ ꯂꯩ ꯊꯣꯡ ꯊꯤꯟꯕ ꯂꯦꯞꯇꯦ ꯃꯁꯨ ꯑꯅꯤꯗꯨ ꯀꯤꯕꯅ ꯂꯣꯏꯔꯦ ꯃꯆꯥꯅꯨꯄꯥ ꯑꯗꯨꯅ ꯀꯅꯥꯅꯣꯅꯦꯍꯦ ꯊꯣꯡ ꯊꯤꯜꯂꯤꯕꯗꯨꯕꯣ ꯑꯃꯨꯛ ꯂꯦꯞꯄꯤ ꯑꯗꯨꯒ ꯑꯃꯨꯛ ꯀꯟꯅ ꯊꯤꯜꯂꯛꯏ ꯍꯅꯨꯕ ꯑꯗꯨꯅ ꯀꯅꯥꯅꯣꯅꯦꯍꯦ ꯃꯄꯥꯟꯗ ꯅꯨꯄꯤ ꯃꯆꯥ ꯑꯃꯅ ꯀꯞꯇꯨꯅ ꯊꯣꯡ ꯍꯥꯡꯉꯣ ꯑꯩꯒꯤ ꯏꯃꯥꯁꯦ ꯐꯠꯇꯕ ꯃꯤ ꯈꯔꯅ ꯐꯥꯔꯒ ꯄꯨꯈ꯭ꯔꯦ ꯏꯃꯥ ꯀꯟꯕꯤꯌꯨ ꯑꯩ ꯌꯥꯝ ꯀꯤꯌꯦ ꯊꯣꯡ ꯍꯥꯡꯉꯣ ꯑꯩꯒꯤ ꯏꯃꯥꯅ ꯀꯞꯇꯨꯅ ꯃꯤ ꯀꯧꯔꯤꯁꯦ ꯅꯣꯏ ꯀꯅꯥꯝ ꯇꯥꯗ꯭ꯔꯣ ꯏꯃꯥꯅ ꯀꯞꯄꯤꯁꯦ ꯇꯥꯗ꯭ꯔꯣ ꯊꯣꯡ ꯀꯟꯅ ꯊꯤꯜꯂꯤ ꯃꯆꯥꯅꯨꯄꯥꯅ ꯊꯣꯡ ꯍꯥꯡꯒꯦ ꯇꯧꯏ ꯃꯄꯥꯅ ꯌꯥꯗꯦ ꯍꯥꯏꯗꯨꯅ ꯈꯥꯝꯃꯤ ꯊꯣꯡꯗꯣ ꯑꯃꯨꯛ ꯊꯤꯟꯕ ꯂꯦꯞꯈ꯭ꯔꯦ ꯑꯉꯥꯡ ꯀꯞꯈꯤꯗ꯭ꯔꯦ ꯃꯣꯏ ꯇꯨꯃꯤꯟ ꯂꯩ ꯐꯈ꯭ꯔꯕꯣꯏ ꯈꯟꯗꯨꯅ ꯁꯣꯔ ꯁꯥꯡꯅ ꯍꯣꯜꯂꯤ इखंग खंगौदना थोंदु कन्ना नमलक्तुना अैगी इमाना वारगा नोय याम फते नोय लोय हाकनी नोय हाकनी असमना युम खरदा नुपी मचा दुना तौरमी कुलगी मिखै अहल लमन खैना वा खनदुना कंगलादगी माइबा माइबी कौदुना लाइटिन खुरुंबा हौरे माइबा माइबी सिंग अदुना लाइफाव कयासु फावरमी माइबा माइबीना चाही खरगी ममांगदा मतै मनाव अमगा मचानुपी अमगा खुल असिदा युम होंलक्तुना लैजबनी इमुंग अदुदा फत्तबा मी खरना यामना तमथिना मागी नुपादो हाटपिखि मसागी युम अदुदा नुपीदुसु याम थिना ओटपी नेबी तौदुना हाटखिबा माले मचानुपी अदुगा ममादुगना कनबीनबा मी यामना कौजखि अदुबु कनामतना ममा मचागी मतेंग पांखिदेदो अदुननी ममा मचागी थवाई अदुना खुल असिदा पेंदना कपलिबा नोकलिबा असे माइबा माइबीगी वा अदु खुलगी मिसिंग अदुना वखल तारकले चाही खरगी ममांगदा थौदोक असे थोखि हाइना युम मचा अदुदा ममा मचा मपा मोय अहुम सिदुना लैरंबा थेंगनखि हाइनसु खुलगी मिसिंग अदुना मतै मनावगा मचा अदुगा हालमलिबा मी अदु कनानो हाइबदि खंगलमदे अखंगबा खरा यावरबसु कीबना हाइदोकनरमदे माइबा माइबी सिंग अदुना मिहातबा सिंग अदु लोइना सिद्रि फावबदे अंगांग अदुगी थवाई अदुना खुल खरादा कोइचत चतुना लैखिगनी हाइरमलगा चटख्रे मोइना फना लाइटिन खुरुमलबसु यारोय हाइरमलगा खुल अदुगी वारी नुपा खरना कइनो
ꯃꯥꯏꯕ ꯃꯥꯏꯕꯤꯁꯤꯡꯒꯤ ꯃꯃꯤꯠꯇ ꯍꯦꯛꯇ ꯎꯗ ꯎꯔꯕꯗꯧꯅ ꯍꯥꯏꯔꯝꯂꯤꯁꯤꯕꯣ? ꯑꯉꯥꯡꯗꯨꯒꯤ ꯊꯋꯥꯏꯗꯨꯒ ꯍꯦꯛꯇ ꯐꯝꯃꯤꯟꯅꯔꯒ ꯋꯥꯔꯤ ꯁꯥꯟꯅꯕꯗꯧꯅ ꯂꯥꯏꯐꯥꯎ ꯐꯥꯎꯔꯝꯂꯒ ꯆꯠꯈ꯭ꯔꯦꯃꯤ꯫ ꯍꯣꯏꯅꯦ, ꯑꯗꯨ ꯑꯣꯏꯗꯤ ꯍꯥꯠꯂꯤꯕ ꯃꯤꯁꯤꯡꯗꯨꯁꯨ ꯃꯣꯏꯅ ꯍꯥꯏꯔꯝꯕꯗꯤ ꯀꯩꯗꯧꯒꯦ? ꯑꯩꯈꯣꯏꯗꯁꯨ ꯋꯥꯗꯕ? ꯑꯗꯨ ꯍꯥꯏꯔꯝꯂꯗꯤ ꯐꯠꯇꯕꯁꯤꯡꯗꯨꯅ ꯃꯥꯏꯕ ꯃꯥꯏꯕꯤꯗꯣ ꯍꯥꯠꯄꯤꯈꯤꯔꯣꯏꯗ꯭ꯔꯣ? ꯃꯣꯏꯁꯨ ꯀꯤꯔꯤꯅꯤ ꯀꯩꯅꯣ꯫ ꯑꯗꯣ ꯌꯥꯝ ꯐꯠꯇꯕ ꯃꯤꯁꯤꯡ ꯑꯗꯨ ꯑꯣꯏꯅ ꯍꯥꯠꯀꯦ ꯃꯥꯡꯍꯟꯒꯦꯗꯤ ꯍꯥꯏꯗꯗꯅ ꯁꯨꯡꯌꯥꯎ ꯌꯥꯎꯗꯕ ꯊꯕꯛ ꯍꯟꯖꯔꯛꯄ ꯃꯤꯗꯣ ꯑꯣꯏꯅ ꯃꯥꯡꯍꯜꯂꯤꯕꯁꯤ ꯀꯔꯤꯒꯤꯅꯣ ꯁꯤꯅꯤ? ꯑꯗꯨꯗꯤ ꯑꯉꯥꯡ ꯕꯨꯠꯇꯨꯗ ꯍꯪꯂꯨꯗꯧ ꯃꯉꯥꯏꯔꯦꯅꯦ꯫ ꯑꯃꯅ ꯑꯃꯨꯛ ꯍꯥꯏꯔꯛꯏ, ꯀꯅꯥꯅ ꯈꯪꯕꯅꯣ, ꯃꯥꯡꯂꯤꯕꯁꯤꯡ ꯑꯗꯨꯁꯨ ꯌꯥꯎꯔꯝꯕ꯭ꯔꯥ ꯀꯩꯅꯣ? ꯑꯍꯜ ꯈꯔꯗꯤ ꯈꯪꯕꯅꯤꯅ ꯃꯥꯏ ꯃꯥꯏꯒꯤ ꯄꯨꯛꯅꯤꯡꯗ ꯈꯟꯅꯔꯤ꯫ ꯑꯍꯜꯁꯤꯡ ꯑꯗꯨꯅ ꯃꯥꯡꯈ꯭ꯔꯤꯕ ꯁꯤꯈ꯭ꯔꯤꯕꯁꯤꯡ ꯑꯗꯨꯁꯨ ꯃꯣꯏ ꯃꯇꯩ ꯃꯅꯥꯎ ꯑꯗꯨꯒ ꯃꯆꯥꯅꯨꯄꯤ ꯑꯗꯨꯒꯗꯣ ꯍꯥꯠꯄꯗ ꯌꯥꯎꯕ ꯃꯤꯁꯤꯡ ꯑꯗꯨꯅꯤꯅꯦꯍꯦ꯫ ꯍꯧꯖꯤꯛ ꯉꯥꯏꯍꯧꯔꯤꯕꯁꯦ ꯑꯅꯤꯗꯪꯗꯤ ꯉꯥꯏꯔꯦ꯫ ꯃꯣꯏ ꯑꯅꯤꯗꯨꯒ ꯁꯤꯔꯕꯗꯤ ꯐꯔꯅꯤ꯫ ꯑꯗꯨꯕꯨ ꯅꯍꯥ ꯑꯃ ꯀꯩꯝꯇ ꯌꯥꯎꯖꯗꯕ ꯑꯃ ꯃꯥꯡꯈ꯭ꯔꯤꯕꯗꯨꯅꯤꯅꯦ꯫ ꯑꯁꯨꯝꯅ ꯇꯝꯅꯕꯗꯤ ꯂꯦꯞꯂꯝꯗꯦ ꯐꯠꯇꯕ ꯃꯤ ꯑꯅꯤꯗꯨ ꯌꯨꯝꯗꯒꯤ ꯊꯣꯛꯈꯤꯗ꯭ꯔꯦ꯫ ꯃꯇꯨ ꯃꯆꯥꯗ ꯌꯨ ꯍꯤꯗꯥꯛ ꯂꯧꯍꯟꯗꯨꯅ ꯊꯛꯇꯨꯅ ꯂꯩꯔꯦ꯫ ꯃꯥꯏ ꯃꯥꯒꯤ ꯅꯨꯄꯤꯗꯨꯗꯤ ꯃꯥꯏ ꯃꯥꯒꯤ ꯅꯨꯄꯥꯅ ꯐꯠꯇꯕ ꯇꯧꯔꯨꯕ ꯑꯗꯨ ꯈꯪꯂꯝꯃꯤ꯫ ꯐꯠꯇꯕ ꯑꯗꯨꯒꯤ ꯅꯨꯄꯤ ꯑꯗꯨꯅ, "ꯑꯣ ꯅꯪꯁꯨ ꯁꯤꯈ꯭ꯔꯣ, ꯐꯠꯇꯕ ꯊꯕꯛ ꯇꯧꯔꯝꯗꯥꯏ, ꯃꯤꯒꯤ ꯃꯇꯨ ꯃꯆꯥꯗꯣ ꯍꯥꯠꯂꯝꯗꯥꯏꯗꯗꯤ ꯀꯤꯕꯒꯗꯣ ꯀꯔꯤꯃꯠꯇ ꯐꯥꯎꯔꯝꯃꯣꯏ꯫ ꯍꯧꯖꯤꯛꯇ ꯍꯧꯗꯣꯡ ꯑꯅꯥꯕ ꯁꯥꯗꯅ ꯌꯨꯝꯁꯤꯗ ꯂꯣꯠꯂꯒ ꯅꯨꯄꯤ ꯑꯉꯥꯡꯗ ꯑꯣꯠꯂꯒ ꯂꯩꯔꯤꯗꯨꯕꯨ ꯀꯔꯤꯒꯤꯅꯣ? ꯋꯥꯔꯦ, ꯑꯩꯈꯣꯏꯁꯨ ꯏꯋꯥ ꯑꯣꯏꯔꯕꯁꯨꯅꯦ ꯈꯤꯔꯦ, ꯌꯦꯡꯅꯤꯡꯗ꯭ꯔꯦ"꯫ ꯃꯥꯒꯤ ꯅꯨꯄꯥ ꯐꯠꯇꯕ ꯑꯗꯨꯅ ꯌꯨ ꯐꯨꯜꯗ ꯉꯥꯎꯗꯨꯅ, "ꯍꯦ ꯅꯨꯄꯤ, ꯅꯪꯁꯨ ꯍꯥꯠꯇꯣꯛꯎꯔꯣ ꯍꯥ? ꯑꯩꯕꯨ ꯀꯤꯗꯅ ꯂꯣꯜꯂꯤꯔꯤ ꯀꯥꯏꯅ? ꯑꯩ ꯀꯅꯥꯝ ꯀꯤꯗꯦ, ꯚꯨꯠ ꯑꯣꯏꯒꯦꯔꯥ ꯃꯤ ꯑꯣꯏꯒꯦꯔꯥ ꯍꯥꯠꯇꯣꯛꯅꯁꯤꯔꯣ? ꯀꯤꯗ꯭ꯔꯕꯗꯤ ꯃꯄꯥꯟꯗ ꯊꯣꯛꯎꯅ, ꯏꯃꯨꯡꯁꯤꯗ ꯑꯀꯟ ꯁꯥꯕꯒꯤ ꯃꯍꯨꯠꯇ ꯅꯪꯅ ꯈꯜꯂꯤꯁꯦ ꯌꯨꯝꯒꯤ ꯅꯨꯄꯤ ꯑꯉꯥꯡꯗ ꯈꯛꯇꯅꯤꯅꯦ"꯫ "ꯃꯄꯥꯟ ꯊꯣꯛꯄꯗꯨꯗꯤ ꯈꯣꯡꯁꯦ ꯅꯥꯕꯒꯤ ꯆꯠꯄ ꯉꯝꯗꯕꯒꯤ ꯇꯧꯕꯅꯤꯅꯦ ꯅꯨꯄꯤ, ꯑꯩ ꯀꯤꯗꯅ ꯂꯣꯠꯄꯗꯤ ꯅꯠꯇꯦꯅꯦꯍꯦ"꯫ ꯃꯥꯏ ꯅꯨꯄꯤꯗꯣ ꯃꯁꯛ ꯐꯖꯃꯟꯕꯗꯨꯗ ꯁꯣꯏꯗꯅ ꯍꯥꯠꯈꯤꯕꯅꯤ꯫ ꯃꯆꯥꯅꯨꯄꯤꯗꯨꯁꯨ ꯌꯥꯝ ꯀꯞꯃꯜꯂꯦꯅ ꯃꯔꯨꯞꯇꯨꯅ ꯌꯣꯈꯣꯛꯅ ꯄꯣꯞ ꯑꯗꯨꯝ ꯁꯤꯔꯦꯗꯅ꯫ ꯍꯣꯏ, ꯃꯋꯥꯗꯨꯕꯨꯗꯤ ꯍꯥꯠꯇ ꯌꯥꯗꯕ꯫ ꯃꯥ ꯍꯥꯠꯇ꯭ꯔꯗꯤ ꯃꯥꯏ ꯅꯨꯄꯤꯗꯣ ꯀꯃꯥꯏꯅ ꯑꯩꯈꯣꯏꯒꯤ ꯑꯣꯏꯅꯤ? ꯍꯧꯖꯤꯛ ꯁꯤꯗ꯭ꯔꯤꯁꯦ ꯑꯩꯈꯣꯏ ꯑꯅꯤ ꯈꯛꯇ ꯉꯥꯏꯔꯤꯁꯦ꯫ ꯃꯣꯏ ꯃꯔꯤ ꯑꯃꯗꯤ ꯁꯤꯈ꯭ꯔꯦꯗꯅ, ꯊꯤꯕ ꯐꯪꯗ꯭ꯔꯦꯗꯅ꯫ ꯑꯗꯨ ꯅꯨꯄꯤ ꯑꯃꯗꯤ ꯌꯥꯎꯗꯕꯅꯤ, ꯑꯗꯨꯅ ꯀꯔꯤꯒꯤ ꯃꯥꯡꯈ꯭ꯔꯤꯕ? ꯅꯨꯄꯤ ꯑꯗꯨꯅ ꯁꯥꯎꯅꯤꯡꯃꯟꯗꯅ ꯃꯥꯒꯤ ꯅꯨꯄꯥꯗꯨ ꯁꯣꯔꯣ ꯁꯣꯔꯣ ꯆꯦꯡꯉꯤ, ꯑꯗꯨꯒ ꯁꯥꯎꯅꯤꯡꯃꯟꯗꯨꯅ ꯅꯝꯁꯤꯜꯂꯒ ꯅꯨꯄꯥ ꯑꯗꯨꯕꯨ ꯐꯨꯏ꯫ ꯅꯨꯄꯥ ꯑꯗꯨꯁꯨ ꯌꯨ ꯐꯨꯜꯗ ꯉꯥꯎꯕꯅ ꯈꯨꯠ ꯍꯟꯕ ꯉꯝꯗꯗꯨꯅ ꯇꯥꯗꯨꯅ ꯂꯩ꯫ ꯐꯠꯇꯕ ꯃꯤ ꯑꯃꯗꯤ ꯀꯪꯂꯥꯗ ꯆꯠꯇꯨꯅ ꯃꯥꯏꯕꯤꯗꯨꯒꯤ ꯃꯅꯥꯛꯇ ꯇꯨꯃꯤꯟꯅ ꯆꯠꯇꯨꯅ ꯀꯞꯇꯨꯅ ꯂꯥꯟꯈ꯭ꯔꯦ꯫ ꯃꯥꯗꯤ ꯍꯥꯠꯄ ꯌꯥꯎꯖꯗꯦ, ꯃꯣꯏꯅ ꯍꯥꯠꯄꯅꯤ꯫ ꯑꯗꯨꯅ ꯃꯥꯕꯨ ꯂꯥꯏ ꯇꯤꯟ ꯕꯨꯠ ꯄꯦꯠꯅ ꯍꯥꯠꯄ ꯀꯤꯍꯟꯕ ꯉꯝꯅꯅꯕ ꯖꯟꯇ꯭ꯔ ꯁꯤꯕꯤꯌꯨ ꯍꯥꯏꯗꯨꯅ ꯁꯦꯟ ꯃꯌꯥꯝ ꯑꯃ ꯄꯨꯊꯣꯛꯇꯨꯅ ꯄꯤ꯫ ꯑꯗꯨꯕꯨ ꯃꯥꯏꯕ ꯑꯗꯨꯅ ꯌꯥꯔꯝꯗꯦ꯫ "ꯑꯗꯨꯒꯨꯝꯕ ꯐꯠꯇꯕ ꯊꯕꯛꯇꯣ ꯑꯩꯉꯣꯟꯗ ꯇꯧꯔꯛꯀꯅꯨ꯫ ꯅꯪ ꯌꯥꯎꯗ꯭ꯔꯕꯗꯤ ꯀꯔꯤꯁꯨ ꯇꯧꯔꯣꯏ, ꯌꯥꯎꯔꯨꯕ ꯑꯣꯏꯔꯕꯗꯤ ꯂꯥꯏ ꯂꯥꯛꯂꯕꯁꯨ ꯀꯟꯕ ꯉꯝꯂꯣꯏꯅꯦ꯫ ꯏꯕꯨꯡꯉꯣ, ꯍꯟꯈ꯭ꯔꯣ, ꯅꯪꯒꯤ ꯁꯦꯜꯁꯤꯡꯁꯦ ꯄꯨꯈ꯭ꯔꯣ, ꯖꯟꯇ꯭ꯔꯅꯒ ꯀꯥꯟꯅꯔꯔꯣꯏ"꯫ ꯐꯠꯇꯕ ꯃꯤ ꯑꯗꯨꯅ ꯑꯇꯩ ꯃꯥꯏꯕ ꯃꯥꯏꯕꯤꯁꯤꯡꯒꯤ ꯃꯅꯥꯛꯇꯁꯨ ꯆꯠꯇꯨꯅ ꯇꯥꯟꯅꯔꯝꯃꯤ꯫ ꯀꯣꯟꯅꯊꯪꯗ ꯀꯅꯥꯝꯇꯅ ꯅꯦꯛꯄꯤꯗꯕ ꯃꯥꯏꯕ ꯑꯃ ꯂꯩꯔꯝꯃꯤ꯫ ꯃꯥꯏꯕ ꯑꯗꯨꯅ ꯖꯟꯇ꯭ꯔ ꯑꯃ ꯁꯦꯝꯂꯝꯃꯤ, ꯀꯩꯀꯩꯅꯣ ꯁꯣꯟꯗꯨꯅ ꯍꯥꯞꯂꯝꯃꯤ꯫ "ꯁꯤ ꯑꯣꯏꯔꯗꯤ ꯐꯠꯇꯕ ꯂꯥꯏꯒ ꯑꯃꯠꯇ ꯍꯦꯛ ꯆꯪꯕ ꯉꯝꯂꯔꯣꯏꯁꯦ, ꯀꯩ ꯐꯥꯎꯕ ꯆꯪꯕ ꯉꯝꯂꯔꯣꯏꯗꯕꯅꯤ꯫ ꯍꯥꯟꯅ ꯑꯩꯉꯣꯟꯗ ꯂꯥꯛꯂꯝꯂꯕꯗꯤ ꯃꯤ ꯑꯃꯠꯇ ꯁꯤꯔꯝꯂꯣꯏꯗꯕꯅꯤꯅꯦ꯫ ꯁꯦ ꯁꯤꯖꯤꯜꯂꯨ, ꯁꯦꯟꯁꯤꯕꯨꯗꯤ ꯂꯧꯅꯤꯡꯗ꯭ꯔꯕꯅꯤ, ꯑꯗꯨꯕꯨ ꯂꯧꯔꯒꯦꯀꯣ"꯫ "ꯌꯥꯝ ꯅꯨꯡꯉꯥꯏꯖꯔꯦ ꯏꯄꯥ ꯃꯥꯏꯕ, ꯑꯩ ꯆꯠꯆꯔꯒꯦ"꯫ "ꯑꯁ, ꯁꯤ ꯑꯣꯏꯔꯗꯤ ꯀꯅꯥꯕꯨ ꯀꯤꯗꯣꯏꯅꯣ? ꯆꯠꯂꯦ ꯏꯄꯥ ꯃꯥꯏꯕ"꯫ "ꯑꯣ, ꯍꯣꯏ, ꯌꯥꯝꯂꯦꯍꯦ ꯁꯦꯟꯁꯤꯗꯤ, ꯈꯔꯒ ꯂꯧꯔꯝꯒꯗꯕꯅꯤ, ꯁꯤꯗꯧ ꯂꯩꯔꯕ ꯃꯤꯅꯤꯅ꯫ ꯑꯩꯅ ꯄꯪꯁꯣꯟꯗ ꯁꯣꯟꯖꯤꯜꯂꯒ"꯫ ꯐꯠꯇꯕ ꯅꯨꯄꯥ ꯑꯗꯨ ꯌꯨꯝꯗ ꯍꯔꯥꯎꯅ ꯍꯜꯂꯛꯏ꯫ ꯖꯟꯇ꯭ꯔꯗꯨ ꯌꯦꯡꯗꯨꯅ ꯃꯁꯥꯗ ꯑꯀꯤꯕꯁꯨ ꯐꯥꯎꯈꯤꯗ꯭ꯔꯦ꯫ ꯌꯨꯝ ꯌꯧꯔꯝꯗꯥꯒꯤ ꯂꯝꯍꯥꯡ ꯃꯇꯦꯛ ꯑꯃꯗꯗꯤ ꯏꯈꯪ ꯈꯪꯍꯧꯗꯅ ꯅꯣꯡ ꯃꯪꯁꯤꯜꯂꯛꯄꯒꯨꯝ ꯇꯧꯏ꯫ "ꯑꯁ, ꯑꯇꯤꯌꯥꯁꯤꯗꯤ ꯀꯩꯅꯣ? ꯏꯈꯪ ꯈꯪꯍꯧꯗꯅ ꯄꯨꯡꯃꯝ ꯃꯝꯁꯤꯟꯈ꯭ꯔꯦꯗꯅ"꯫ ꯑꯇꯤꯌꯥꯗ ꯌꯦꯡꯈꯠꯂꯨꯔꯒ ꯌꯦꯡꯊꯔꯛꯄꯗ ꯃꯥꯅ ꯆꯠꯂꯤꯕ ꯂꯝꯕꯤ ꯑꯗꯨ ꯑꯣꯟꯅꯔꯝꯃꯤ꯫ ꯀꯥꯏꯗꯅꯣ ꯑꯩꯅ ꯆꯠꯂꯤꯕ ꯂꯝꯕꯤꯁꯤꯗꯤ? ꯀꯩꯅꯣ, ꯑꯩꯅ ꯉꯁꯥꯏꯗꯒꯤ ꯍꯜꯂꯛꯂꯤꯕ ꯂꯝꯕꯤ ꯑꯁꯤꯕꯨ
ꯑꯇꯣꯞꯄ ꯈꯨꯜ ꯑꯃꯒꯤꯔꯣ? ꯐꯠꯇꯕ ꯅꯨꯄꯥ ꯑꯗꯨꯅ ꯑꯃꯗ ꯆꯠꯂꯕꯁꯨ ꯂꯝꯕꯤ ꯍꯣꯡꯗꯨꯅ ꯆꯠꯂꯕꯁꯨ ꯑꯀꯣꯟꯕꯗꯗꯤ ꯃꯐꯝ ꯑꯃꯗ ꯂꯝꯕꯤ ꯑꯃꯇꯪꯗ ꯍꯦꯛꯇ ꯇꯥꯔꯝꯃꯤ꯫ ꯐꯠꯇꯕ ꯅꯨꯄꯥ ꯑꯗꯨ ꯖꯟꯇ꯭ꯔꯗꯨ ꯄꯥꯏ, ꯂꯥꯏꯌꯥꯝꯕꯨ ꯈꯨꯔꯨꯝꯃꯤ꯫ ꯏꯈꯪ ꯈꯪꯍꯧꯗꯅ ꯃꯥꯒꯤ ꯃꯃꯥꯡꯋꯥꯏꯗ ꯑꯉꯥꯡ ꯑꯃ ꯃꯃꯥꯅ ꯑꯣꯏ ꯊꯪꯕꯗ ꯃꯄꯥꯅ ꯌꯦꯠ ꯊꯪꯕꯗ ꯑꯉꯥꯡ ꯑꯗꯨꯕꯨ ꯈꯨꯠ ꯁꯝꯗꯨꯅ ꯄꯨꯗꯨꯅ ꯆꯠꯄꯗꯨ ꯎꯏ꯫ ꯑꯣ, ꯑꯥꯗ ꯆꯠꯂꯤꯕ ꯃꯤꯁꯤꯗ ꯍꯪꯂꯒꯦ꯫ ꯀꯩꯅꯣꯝꯇ ꯍꯪꯖꯒꯦꯕ, ꯂꯝꯕꯤꯁꯤꯕꯨ ꯀꯔꯤ ꯈꯨꯜ ꯇꯥꯗꯣꯏꯅꯣ? ꯑꯃꯨꯛꯇ ꯍꯥꯏꯕꯤꯌꯨ ꯈꯪꯂꯕꯗꯤ꯫ ꯑꯩꯁꯦ ꯂꯝꯕꯤꯁꯦ ꯂꯝꯍꯥꯡꯅꯔꯕ ꯃꯥꯜꯂꯦ꯫ ꯃꯣꯏ ꯑꯍꯨꯝꯗꯣ ꯍꯟꯅ ꯁꯨꯡꯌꯦꯡ ꯌꯦꯡꯊꯣꯔꯛꯇꯦ ꯅꯨꯄꯤ ꯃꯆꯥ ꯑꯗꯨꯒ ꯍꯔꯥꯎ ꯍꯔꯥꯎꯅ ꯋꯥꯔꯤ ꯁꯥꯟꯅꯗꯨꯅ ꯆꯠꯂꯤ꯫ ꯊꯥꯗ ꯆꯠꯂꯣꯅꯦ꯫ ꯑꯣ, ꯇꯥꯕꯤꯔꯕ꯭ꯔꯣ ꯃꯥꯡꯗ ꯆꯠꯂꯤꯕ ꯃꯔꯨꯞ? ꯂꯝꯕꯤꯁꯦ ꯑꯃꯨꯛꯇ ꯇꯥꯛꯄꯤꯌꯨꯅꯦ, ꯑꯩ ꯂꯝꯕꯤ ꯈꯪꯈꯤꯗ꯭ꯔꯦ꯫ ꯐꯅ ꯍꯥꯏꯔꯁꯨ ꯇꯥꯗꯕ ꯑꯗꯨꯗ ꯐꯠꯇꯕ ꯅꯨꯄꯥ ꯑꯗꯨ ꯁꯥꯎꯗꯨꯅ ꯂꯥꯎꯔꯒ ꯆꯩꯔꯛꯏ꯫ ꯍꯦ, ꯅꯅꯥꯗꯣ ꯄꯪꯕ꯭ꯔꯣ? ꯉꯁꯥꯏꯗꯒꯤ ꯑꯩꯅ ꯍꯥꯏꯔꯤꯁꯦ ꯇꯥꯗ꯭ꯔꯣ, ꯅꯥꯄꯪꯁꯥ? ꯐꯠꯇꯕ ꯅꯨꯄꯥ ꯑꯗꯨꯒꯤ ꯋꯥꯗꯨ ꯇꯥꯕꯗ ꯃꯣꯏ ꯃꯥꯡꯗ ꯆꯠꯂꯤꯕ ꯃꯃꯥꯒ ꯃꯄꯥꯒ ꯃꯆꯥꯒ ꯑꯗꯨꯅ ꯃꯁꯥ ꯑꯗꯨ ꯃꯥꯡꯗ ꯑꯗꯨꯝ ꯆꯠꯂꯒ ꯃꯀꯣꯛ ꯑꯗꯨ ꯈꯛꯇꯪ ꯐꯤꯕꯝ ꯀꯥꯏꯅ ꯂꯩꯊꯣꯔꯛꯂꯒ ꯂꯥꯎꯔꯛꯏ꯫ ꯊꯋꯥꯏ ꯑꯍꯨꯝ ꯑꯗꯨꯅ, ꯑꯩꯈꯣꯏ ꯅꯥ ꯄꯪꯗꯤꯌꯦ, ꯅꯪꯅ ꯍꯥꯏꯔꯤꯗꯣ ꯑꯩꯈꯣꯏ ꯂꯣꯏꯅ ꯇꯥꯏ, ꯈꯪꯉꯕꯣ? ꯅꯪꯅ ꯍꯪꯂꯤꯕ ꯂꯝꯕꯤꯁꯦ ꯅꯣꯔꯣꯛ ꯌꯧꯒꯗꯕ ꯂꯝꯕꯤꯗꯨꯅꯦ, ꯅꯣꯔꯣꯛ꯫ ꯅꯣꯔꯣꯛꯀꯤ ꯂꯝꯕꯤꯅꯦ꯫ ꯐꯠꯇꯕ ꯅꯨꯄꯥ ꯑꯗꯨ ꯆꯞ ꯂꯦꯞꯂꯒ ꯀꯟꯅ ꯀꯟꯅ ꯂꯥꯎꯏ꯫ ꯑꯃꯨꯛ ꯇꯨꯁꯤꯜꯂꯤ, ꯑꯃꯨꯛ ꯍꯧꯒꯠꯇꯨꯅ ꯀꯟꯅ ꯀꯟꯅ ꯂꯥꯎꯔꯒ ꯋꯥꯟꯊꯈ꯭ꯔꯦ꯫ ꯐꯠꯇꯕ ꯅꯨꯄꯥ ꯑꯗꯨꯅ ꯉꯥꯏꯍꯥꯛ ꯋꯥꯈꯜ ꯃꯥꯡꯉꯨꯔꯕ ꯃꯇꯨꯡꯗ ꯑꯃꯨꯛ ꯋꯥꯈꯜ ꯇꯥꯔꯛꯇꯨꯅ ꯀꯣꯏꯌꯦꯡ ꯌꯦꯡꯏ꯫ ꯀꯅꯥꯝ ꯂꯩꯔꯝꯗ꯭ꯔꯦꯅꯦ, ꯍꯧꯖꯤꯛꯀꯤꯗꯨꯕꯨ ꯃꯪꯂꯣ? ꯃꯪ ꯑꯣꯏꯔꯝꯂꯗꯤ ꯐꯅꯤꯗ, ꯅꯠꯇ꯭ꯔꯒꯅ ꯑꯩꯒꯤ ꯖꯟꯇ꯭ꯔꯁꯦ ꯌꯥꯎꯕꯒꯤ ꯀꯩꯝ ꯇꯧꯕ ꯉꯝꯗꯗꯨꯅ ꯆꯠꯈ꯭ꯔꯕ ꯖꯥꯠꯂꯥ? ꯑꯣꯏꯔꯝꯅꯤ꯫ ꯑꯗꯣ ꯂꯝꯕꯤꯁꯤꯗꯤ ꯑꯩꯒꯤ ꯌꯨꯝ ꯇꯥꯕ ꯂꯝꯕꯤꯗꯨ ꯅꯠꯇꯦꯅꯦ, ꯀꯔꯥꯏꯗꯅꯣ ꯑꯩꯅ ꯆꯠꯇꯣꯏꯁꯤꯕꯣ? ꯑꯣ, ꯑꯩꯒꯤ ꯅꯨꯄꯤꯒ ꯆꯠꯃꯤꯟꯅꯔꯝꯒꯗꯕꯅꯤꯅꯦ, ꯃꯥꯅ ꯈꯔ ꯁꯤꯡꯕꯅꯤꯅꯦ ꯑꯩꯉꯣꯟꯗꯒꯤꯗꯤ꯫ ꯅꯣꯡꯁꯨ ꯊꯤꯂꯤ ꯊꯤꯂꯤ ꯇꯥꯕ ꯍꯧꯔꯛꯏ꯫ ꯅꯣꯡꯅ ꯃꯝꯕꯒ ꯃꯇꯝꯅꯒ ꯊꯦꯡꯕꯒ ꯐꯠꯇꯕ ꯅꯨꯄꯥ ꯑꯗꯨ ꯇꯧꯐꯝ ꯈꯪꯗ ꯁꯨꯝ ꯂꯥꯛꯄꯗ ꯌꯨꯝ ꯃꯆꯥ ꯑꯃ ꯊꯣꯡ ꯍꯥꯡꯂꯤ ꯄꯣꯗꯣꯟ ꯊꯥꯟꯕ ꯃꯥꯟꯕ ꯃꯩꯉꯥꯜ ꯑꯃ ꯎꯔꯛꯂꯝꯃꯤ꯫ ꯑꯣ, ꯌꯨꯝ ꯑꯃꯗꯤ ꯂꯩꯅꯦ, ꯑꯩꯕꯨ ꯆꯪꯒꯨꯝꯁꯤꯔꯅꯦ? ꯌꯨꯝ ꯑꯗꯨꯅ, ꯂꯥꯛꯑꯣ ꯁꯤꯗ, ꯅꯪ ꯂꯣꯏ ꯆꯣꯠꯂꯅꯤꯌꯦ, ꯌꯥꯝ ꯀꯟꯅꯁꯨ ꯇꯥꯗꯧ ꯃꯥꯜꯂꯦ, ꯂꯥꯛꯑꯣ ꯁꯤꯗ ꯂꯥꯛꯑꯣ꯫ ꯃꯩꯗꯤ ꯂꯩ ꯃꯥꯜꯂꯦ, ꯅꯨꯄꯤꯅꯤꯅꯦ꯫ ꯃꯩꯁꯨ ꯊꯥꯟꯕ ꯃꯥꯜꯂꯦ, ꯃꯩ ꯊꯥꯜꯂꯗꯤ ꯃꯤ ꯑꯣꯏꯔꯝꯃꯅꯤ꯫ ꯑꯗꯨꯗ ꯂꯦꯞꯇꯨꯅ ꯂꯩꯔꯤꯗꯣ ꯀꯤꯗ꯭ꯔꯣ? ꯂꯥꯛꯑꯣ ꯁꯤꯗ, ꯄꯣꯊꯥꯔꯨ ꯂꯥꯛꯑꯣ ꯅꯨꯡꯉꯥꯏꯅ꯫ ꯍꯣꯏꯗ, ꯆꯪꯂꯨꯔꯒꯦꯗ, ꯖꯟꯇ꯭ꯔ ꯌꯥꯎꯔꯤꯁꯤꯕꯨ꯫ ꯐꯠꯇꯕ ꯅꯨꯄꯥ ꯑꯗꯨ ꯆꯪꯂꯛꯏ꯫ ꯊꯣꯡ ꯑꯗꯨ ꯇꯞꯅ ꯍꯥꯡꯉꯤ꯫ ꯍꯥꯏꯐꯦꯠ ꯃꯅꯨꯡꯗ ꯄꯥꯛꯊꯗꯨꯅ ꯌꯦꯡꯂꯤꯉꯩ ꯇꯨꯡꯗꯒꯤ ꯃꯤ ꯑꯃꯅ ꯈꯪꯏꯟ ꯏꯟꯁꯤꯜꯂꯛꯄꯒꯨꯝꯅ ꯄꯥꯏꯁꯤꯜꯂꯛꯏ, ꯑꯗꯨꯒ ꯊꯣꯡ ꯑꯗꯨ ꯒꯝ ꯂꯥꯎꯅ ꯂꯣꯟꯁꯤꯟꯈꯤ꯫ ꯅꯨꯄꯥ ꯑꯗꯨ ꯀꯟꯅ ꯂꯥꯎꯏ, ꯊꯛ ꯊꯛ ꯅꯤꯛꯏ꯫ ꯃꯩꯁꯨ ꯊꯥꯜꯂꯝꯗꯦ, ꯏꯃꯝ ꯃꯝꯂꯝꯃꯤ꯫ ꯐꯠꯇꯕ ꯅꯨꯄꯥ ꯑꯗꯨꯅ, ꯀꯅꯥꯅꯣ ꯑꯩꯉꯣꯟꯗ ꯏꯟꯁꯤꯜꯂꯛꯏꯗꯣ? ꯃꯩ ꯊꯥꯜꯂꯣ, ꯑꯩ ꯌꯥꯝ ꯀꯤꯌꯦ, ꯊꯣꯡꯗꯣ ꯍꯥꯡꯉꯣ, ꯊꯣꯡꯗꯣ ꯀꯗꯣꯝꯗꯅꯣ? ꯇꯞꯅ ꯇꯞꯅ ꯃꯥꯏ ꯐꯛꯂꯥꯡ ꯑꯗꯨꯗ ꯁꯨꯝ ꯃꯥꯔꯛꯄ ꯑꯗꯨꯗ ꯃꯤꯒꯨꯝꯕ ꯑꯃꯗ ꯇꯥꯞꯄꯥꯏ꯫ ꯍꯥꯏꯖꯤꯟꯗꯅ ꯂꯥꯎꯏ꯫ ꯌꯨꯝ ꯃꯅꯨꯡ ꯑꯗꯨꯗ ꯃꯃꯥ ꯃꯆꯥꯒ ꯃꯄꯥꯒꯗꯨ ꯀꯟꯅ ꯀꯟꯅ ꯅꯣꯛꯏ꯫ ꯑꯩꯒꯤ ꯖꯟꯇ꯭ꯔ ꯌꯥꯎꯏ, ꯅꯣꯏ ꯆꯪꯕ ꯉꯝꯂꯣꯏ, ꯑꯩꯉꯣꯟꯗ ꯑꯩꯒꯤ ꯖꯟꯇ꯭ꯔ ꯌꯥꯎꯏ, ꯊꯣꯡ ꯍꯥꯡꯉꯣ, ꯑꯩ ꯆꯠꯀꯦ꯫ ꯊꯣꯡꯗꯤ ꯀꯥꯏꯗꯩ ꯍꯥꯡꯗꯣꯏꯅꯣ? ꯅꯪꯅ ꯂꯣꯟꯁꯤꯟꯖꯔꯒ꯫ ꯅꯣꯡ ꯀꯟꯅ ꯈꯥꯛꯏ꯫ ꯕꯨꯠ ꯑꯍꯨꯝꯗꯨ ꯃꯃꯥꯡꯗ ꯂꯦꯞꯇꯨꯅ ꯅꯣꯛꯇꯨꯅ ꯐꯤꯕꯝ ꯀꯥꯏꯅ ꯂꯩꯕꯗꯨ ꯎꯏ꯫ ꯐꯠꯇꯕ ꯅꯨꯄꯥ ꯑꯗꯨ ꯌꯨꯝ ꯃꯅꯨꯡ ꯑꯗꯨꯗ ꯂꯥꯎꯕ ꯌꯥꯕ ꯂꯥꯎꯔꯝꯂꯒ ꯏ ꯑꯣꯊꯔꯝꯃꯤ, ꯅꯥꯀꯣꯡꯗꯁꯨ ꯃꯤꯠꯇꯁꯨ, ꯑꯗꯨꯒ ꯃꯃꯤꯠ ꯃꯔꯩꯒꯗꯨ ꯇꯤꯡꯊꯣꯛꯇꯨꯅ ꯁꯤꯔꯝꯃꯤ꯫ ꯅꯣꯡꯉꯥꯜꯂꯦ꯫ ꯐꯠꯇꯕ ꯅꯨꯄꯥ ꯑꯗꯨ ꯍꯜꯂꯛꯇꯕꯗ ꯃꯤꯁꯤꯡꯅ ꯊꯤꯕ ꯌꯥꯕ ꯊꯤꯅꯔꯝꯃꯤ, ꯑꯗꯨꯕꯨ ꯐꯪꯗ꯭ꯔꯦ꯫ ꯃꯤꯁꯤꯡ ꯑꯗꯨꯁꯨ ꯍꯥꯏꯅꯩ ꯃꯣꯏ ꯃꯃꯥ ꯃꯆꯥꯒ ꯃꯄꯥꯒ ꯍꯥꯠꯄ ꯑꯗꯨꯗ ꯌꯥꯎꯔꯝꯂꯒꯅꯤ ꯍꯥꯏꯗꯨꯅ꯫ ꯃꯥꯏ ꯅꯨꯄꯤꯗꯨꯁꯨ ꯑꯗꯨꯝ ꯈꯪꯖꯩ, ꯃꯥꯅ ꯇꯧꯕꯅ ꯃꯥꯅ ꯐꯪꯕꯅꯤꯅ꯫ ꯐꯠꯇꯕ ꯅꯨꯄꯥ ꯑꯃ ꯂꯩꯍꯧꯔꯤꯕ ꯑꯗꯨ ꯃꯥ ꯃꯊꯟꯇ ꯉꯥꯏꯔꯤ ꯈꯪꯂꯕꯗ ꯌꯥꯝꯅ ꯍꯦꯟꯅꯁꯨ ꯀꯤꯔꯝꯃꯤ꯫ ꯀꯤꯃꯟꯗꯨꯅ ꯋꯥꯈꯜꯁꯨ ꯆꯣꯏꯕꯒꯨꯝꯅ ꯇꯧꯈ꯭ꯔꯦ꯫ ꯐꯠꯇꯕ ꯅꯨꯄꯥ ꯑꯃꯗꯨꯅ ꯃꯥꯒꯤ ꯀꯥꯒꯤ ꯀꯥꯆꯤꯜ ꯑꯃꯗ ꯇꯥꯁꯤꯟꯗꯨꯅ ꯃꯨꯔꯨꯝ ꯁꯣꯟꯕꯗꯨ ꯎꯕꯗ ꯃꯥꯒꯤ ꯅꯨꯄꯤ ꯑꯗꯨꯅ, ꯃꯣꯏ ꯃꯄꯥ, ꯀꯩꯗꯧꯔꯤꯅꯣ ꯇꯧꯔꯤꯗꯨꯕꯣ? ꯊꯣꯛꯂꯛꯑꯣ ꯀꯥꯆꯤꯟꯗꯨꯗ ꯇꯧꯔꯤꯗꯨꯕꯣ ꯀꯩꯅꯣꯕ? ꯊꯣꯔꯛꯑꯣ꯫ ꯑꯩ ꯊꯣꯔꯛꯑꯣꯏ, ꯑꯩꯁꯨ ꯍꯥꯠꯈ꯭ꯔꯅꯤ, ꯃꯣꯏ ꯑꯍꯨꯝꯅ꯫ ꯑꯩ ꯊꯣꯔꯛꯑꯣꯏ, ꯊꯣꯡ ꯂꯣꯟꯁꯤꯜꯂꯣ꯫ ꯃꯆꯥꯅꯨꯄꯥ ꯑꯗꯨꯅ, ꯏꯃꯥ,
ꯑꯩꯈꯣꯏ ꯄꯥꯕꯁꯦ ꯀꯩꯗꯧꯏꯅꯣ ꯀꯥꯆꯤꯟꯁꯤꯗ ꯀꯅꯥꯅ ꯍꯥꯠꯇꯣꯏꯅꯣ ꯑꯩꯈꯣꯏ ꯄꯥꯕꯁꯦ ꯐꯠꯇꯕ ꯅꯨꯄꯥ ꯑꯗꯨꯅ ꯏꯕꯨꯡꯉꯣ ꯅꯪꯁꯨ ꯂꯣꯠꯈ꯭ꯔꯣ ꯊꯣꯡ ꯂꯣꯠꯁꯤꯜꯂꯣ ꯑꯩ ꯍꯥꯠꯄ ꯂꯥꯛꯀꯅꯤ ꯊꯋꯥꯏ ꯑꯍꯨꯝꯗꯣ ꯑꯩꯒ ꯄꯨꯟꯅ ꯃꯣꯏꯁꯤꯡꯗꯣ ꯂꯣꯏꯅ ꯍꯥꯠꯈ꯭ꯔꯕꯅꯤ ꯂꯣꯏ ꯁꯤꯈ꯭ꯔꯕꯅꯤ ꯏꯕꯨꯡꯉꯣ ꯅꯣꯏ ꯄꯨꯄꯨꯒ ꯏꯕꯣꯛꯀꯗꯣ ꯑꯃꯨꯛꯇ ꯀꯧꯔꯨꯆꯣ ꯆꯠꯂꯣ ꯍꯣꯏ ꯏꯃꯥ ꯄꯨꯄꯨ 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 ꯑꯩꯈꯣꯏ ꯄꯥꯕꯗꯣ ꯉꯥꯎꯔꯦ ꯏꯃꯥꯅ ꯑꯝꯇ ꯂꯥꯛꯑꯣ ꯍꯥꯏꯌꯦ ꯄꯨꯄꯨ ꯃꯄꯨꯒ ꯃꯕꯣꯛꯀꯁꯨ ꯃꯁꯨꯒ ꯄꯨꯟꯅ ꯆꯪꯂꯛꯂꯦ ꯑꯗꯨꯒ ꯐꯠꯇꯕ ꯃꯆꯥꯅꯨꯄꯥ ꯑꯗꯨ ꯊꯣꯛꯂꯛꯅꯕ ꯊꯦꯝꯃꯤ ꯑꯗꯨꯕꯨ ꯊꯣꯛꯂꯛꯎ ꯌꯥꯗ꯭ꯔꯦ ꯃꯄꯥ ꯑꯗꯨꯅ ꯗꯨꯛ ꯊꯥꯗꯨꯅ ꯃꯩ ꯍꯧꯗꯨꯅ ꯃꯆꯥ ꯐꯠꯇꯕ ꯑꯗꯨ ꯁꯦꯟꯅꯗꯨꯅ ꯂꯩꯔꯝꯃꯤ ꯃꯄꯥꯅ ꯀꯔꯤꯅꯣ ꯑꯩꯈꯣꯏꯅ ꯍꯧꯖꯤꯛ ꯇꯧꯒꯗꯧꯔꯤꯕꯁꯤꯕꯣ ꯏꯆꯥꯅꯨꯄꯥ ꯑꯃꯈꯛꯇ ꯌꯥꯎꯖꯩ ꯍꯥꯏꯗꯨꯅ ꯑꯩꯈꯣꯏꯅ ꯂꯨꯅ ꯃꯥꯅ ꯍꯥꯏꯕꯗ ꯌꯥꯔꯣ ꯃꯥꯅ ꯇꯧꯔꯤꯉꯩ ꯍꯔꯥꯎꯅ ꯅꯣꯛꯇꯨꯅ ꯌꯦꯡꯂꯨꯕꯒꯤ ꯃꯍꯩꯅꯤꯀꯣ ꯍꯧꯖꯤꯛ ꯑꯩꯈꯣꯏꯅ ꯐꯪꯂꯤꯕꯁꯦ ꯑꯣ ꯀꯔꯤꯅꯣꯅꯦ ꯇꯧꯗꯣꯏꯁꯤꯕꯣ ꯃꯃꯥꯅ ꯃꯤꯒꯤ ꯃꯇꯩ ꯃꯅꯥꯎ ꯑꯗꯨꯒ ꯃꯆꯥꯅꯨꯄꯤꯒꯗꯨꯕꯨ ꯀꯔꯤꯒꯤ ꯅꯪꯅ ꯇꯝꯊꯤꯅ ꯍꯥꯠꯄꯤꯔꯤꯕꯅꯣ ꯅꯪꯁꯦ ꯐꯠꯇꯦꯗꯀꯣ ꯅꯪꯁꯦ ꯑꯣꯟꯊꯣꯛꯅ ꯐꯠꯈꯤꯗ꯭ꯔꯦ ꯃꯃꯧ ꯅꯨꯄꯤ ꯑꯗꯨꯅ ꯑꯩꯅ ꯍꯥꯏꯖꯕꯁꯤꯡꯗꯣ ꯏꯃꯥꯒ ꯄꯥꯕꯒꯅ ꯌꯥꯕꯤꯔꯝꯂꯕꯗꯤ ꯁꯨꯃꯥꯏꯅ ꯇꯧꯈꯤꯗ꯭ꯔꯣ ꯑꯩꯕꯨ ꯃꯧ ꯐꯠꯇꯕꯤ ꯏꯁꯧ ꯀꯟꯕꯤꯅꯦ ꯍꯥꯏꯗꯨꯅ ꯏꯃꯥ ꯍꯣꯏꯅ ꯍꯥꯏꯕꯤꯈꯤꯕꯗꯥꯏꯅꯦ ꯍꯧꯖꯤꯛꯇꯤ ꯀꯔꯤ ꯊꯣꯛꯑꯦ ꯑꯩꯕꯨ ꯏꯆꯥꯅꯨꯄꯥꯁꯤꯒ ꯀꯃꯥꯏꯅ ꯂꯩꯍꯧ ꯍꯥꯏꯕꯅꯣ ꯃꯄꯥꯅ ꯃꯃꯥ ꯅꯪꯒꯤ ꯐꯅꯦꯛ ꯑꯃꯟꯕꯗꯨꯅ ꯅꯆꯥ ꯑꯁꯦ ꯑꯃꯨꯛꯇ ꯏꯟꯁꯤꯜꯂꯨ ꯑꯗꯨꯒꯅꯦ ꯁꯅꯥꯃꯍꯤꯗ ꯊꯥꯎꯃꯩꯗꯣ ꯃꯨꯊꯠꯇꯅ ꯊꯥꯜꯂꯨ ꯍꯣꯏ ꯍꯣꯏ ꯁꯤ ꯅꯠꯇꯅ ꯎꯄꯥꯏ ꯂꯩꯇ꯭ꯔꯦ ꯏꯃꯥ ꯏꯃꯥ ꯊꯣꯡ ꯍꯥꯡꯒꯅꯨꯀꯣ ꯊꯣꯡ ꯍꯥꯡꯒꯅꯨꯀꯣ ꯕꯨꯡꯉꯣ ꯕꯨꯡꯉꯣ ꯄꯥꯕꯤ ꯃꯅꯥꯛꯇ ꯂꯥꯛꯑꯣ ꯄꯥꯕ ꯀꯣꯟꯒꯦ ꯃꯆꯥꯅꯨꯄꯥꯗꯨ ꯀꯣꯜꯂꯒ ꯀꯞꯄꯤ ꯃꯥꯒꯤ ꯅꯨꯄꯤꯗꯨꯁꯨ ꯀꯞꯄꯤ ꯐꯠꯇꯕ ꯅꯨꯄꯥ ꯑꯗꯨꯅ ꯅꯨꯡꯁꯤꯗ ꯏꯆꯥꯒ ꯑꯩꯒꯤ ꯅꯨꯄꯤꯒꯁꯦ ꯏꯃꯥ ꯕꯥꯖꯤ ꯑꯩꯅ ꯍꯥꯠꯇꯣꯛꯄꯤꯔꯨꯔꯕ ꯃꯣꯏ ꯑꯗꯨꯁꯨ ꯃꯣꯏꯒꯤ ꯃꯆꯥ ꯑꯗꯨꯁꯨ ꯑꯩꯅ ꯏꯆꯥ ꯅꯨꯡꯁꯤꯔꯤꯕ ꯁꯨꯃꯥꯏꯅ ꯅꯨꯡꯁꯤꯔꯝꯒꯅꯤꯀꯣ ꯃꯥꯒꯤ ꯅꯨꯄꯤ ꯑꯗꯨꯁꯨ ꯅꯨꯡꯁꯤꯔꯝꯒꯅꯤꯀꯣ ꯑꯉꯥꯡ ꯑꯗꯨꯅ ꯀꯞꯄꯗꯣ ꯃꯃꯥꯗꯨꯅ ꯀꯞꯄꯗꯣ ꯃꯤꯠꯇ ꯎꯔꯦꯅꯦ ꯑꯩ ꯏꯅꯥꯁꯤꯗ ꯇꯥꯔꯛꯑꯦ ꯄꯨꯟꯅ ꯀꯞꯄꯤ ꯃꯇꯝꯁꯨ ꯊꯦꯡꯖꯤꯜꯂꯛꯄꯅꯤꯅ ꯃꯥꯏ ꯅꯨꯄꯤ ꯑꯗꯨꯅ ꯆꯥꯛ ꯆꯥꯅꯅꯕ ꯊꯤꯔꯝꯃꯤ ꯑꯁꯨꯝꯅ ꯃꯥꯒꯤ ꯅꯨꯄꯥ ꯐꯠꯇꯕ ꯑꯗꯨ ꯊꯦꯝ ꯊꯦꯝꯗꯨꯅ ꯆꯥꯛ ꯄꯤꯖꯅꯕ ꯇꯧꯔꯤꯉꯩ ꯏꯈꯪ ꯈꯪꯍꯧꯗꯅ ꯊꯣꯡꯗꯨ ꯀꯟꯅ ꯊꯤꯜꯂꯛꯏ ꯐꯠꯇꯕ ꯅꯨꯄꯥ ꯑꯗꯨ ꯀꯤꯕꯅ ꯃꯥꯒꯤ ꯅꯨꯄꯤꯒꯤ ꯃꯅꯤꯡꯗ ꯆꯣꯡꯁꯤꯜꯂꯤ ꯂꯥꯛꯑꯦ ꯂꯥꯛꯑꯦ ꯑꯩ ꯂꯧꯕ ꯂꯥꯛꯑꯦ ꯏꯃꯥ ꯕꯥꯕꯥ ꯊꯣꯡ ꯍꯥꯡꯒꯅꯨꯀꯣ ꯑꯩ ꯌꯥꯝ ꯁꯤꯅꯤꯡꯗꯤꯌꯦ ꯃꯄꯥꯟꯗꯒꯤ ꯊꯣꯏꯅꯨ ꯊꯣꯏꯅꯨ ꯑꯩꯅꯦ ꯅꯗꯣꯝꯆꯥꯅꯦ ꯊꯣꯡ ꯑꯃꯨꯛꯇ ꯍꯥꯡꯉꯨꯅꯦꯍꯦ ꯏꯃꯥ ꯊꯣꯡꯁꯦ ꯑꯝꯇ ꯍꯥꯡꯕꯤꯌꯨ ꯑꯩꯅ ꯉꯁꯥꯏ ꯏꯗꯣꯝꯆꯥꯗ ꯑꯉꯥꯡꯒꯤ ꯃꯁꯥ ꯉꯝꯗꯕꯒꯤ ꯍꯤꯗꯥꯛ ꯂꯧꯒꯦ ꯍꯥꯏꯔꯝꯕꯅꯦ ꯑꯗꯨ ꯄꯤꯕ ꯂꯥꯛꯄ ꯑꯣꯏꯔꯝꯒꯅꯤ ꯁꯠ ꯁꯠ ꯍꯥꯡꯉꯨꯅꯦꯍꯦ ꯀꯤꯕꯅꯦ ꯍꯣꯏ ꯍꯣꯏ ꯍꯥꯡꯒꯦ ꯍꯥꯡꯒꯅꯨ ꯍꯥꯡꯒꯅꯨ ꯏꯗꯣꯝꯆꯥ ꯅꯠꯇꯦ ꯐꯨꯠꯅꯦ ꯊꯋꯥꯏꯅꯦ ꯏꯃꯥ ꯊꯣꯡ ꯍꯥꯡꯒꯅꯨ ꯏꯃꯥ ꯃꯃꯥꯗ ꯊꯣꯡ ꯍꯥꯡꯉꯤ ꯃꯗꯣꯝꯆꯥ ꯑꯣꯏꯔꯝꯃꯤ ꯃꯃꯥꯗ ꯍꯤꯗꯥꯛ ꯂꯧꯔꯒ ꯆꯪꯂꯛꯏ ꯊꯣꯡ ꯂꯣꯟꯁꯤꯟꯗꯨꯅ ꯑꯗꯨꯒ ꯃꯈꯥ ꯇꯥꯅ ꯐꯠꯇꯕ ꯅꯨꯄꯥ ꯑꯗꯨ ꯊꯦꯝ ꯊꯦꯝꯗꯨꯅ ꯆꯥꯛ ꯄꯤꯖꯅꯕ ꯍꯣꯠꯅꯩ ꯑꯗꯨꯕꯨ ꯆꯥꯎ ꯌꯥꯈꯤꯗ꯭ꯔꯦ ꯉꯥꯏꯍꯥꯛ ꯂꯩꯔꯒ ꯊꯕꯛ ꯂꯣꯏꯁꯤꯟꯗꯨꯅ ꯇꯨꯝꯅꯕ ꯇꯧꯔꯤꯉꯩꯗ ꯊꯣꯡꯗꯣ ꯑꯃꯨꯛ ꯊꯤꯜꯂꯛꯏ ꯀꯅꯥꯅꯣ ꯅꯗꯣꯝꯆꯥꯅꯅꯦꯍꯦ ꯃꯧ ꯑꯗꯨꯅ ꯏꯗꯣꯝꯆꯥꯔꯣ ꯊꯣꯡ ꯊꯤꯟꯕ ꯂꯦꯞꯇꯦ ꯃꯣꯏꯁꯤꯡ ꯑꯗꯨ ꯀꯤꯕꯅ ꯂꯣꯏꯔꯦ ꯐꯠꯇꯕ ꯅꯨꯄꯥ ꯑꯗꯨ ꯀꯥꯡꯊꯣꯜ ꯀꯣꯟꯗꯨꯅ ꯂꯩꯔꯤ ꯃꯨꯔꯨꯝ ꯃꯨꯔꯨꯝ ꯁꯣꯟꯗꯨꯅ ꯉꯥꯏꯍꯥꯛ ꯇꯨꯃꯤꯟꯅ ꯑꯃꯨꯛ ꯂꯩꯈ꯭ꯔꯦ ꯃꯥꯒꯤ ꯅꯨꯄꯤ ꯑꯗꯨꯅ ꯃꯩ ꯍꯧꯏ ꯐꯨꯡꯒꯥ ꯑꯗꯨꯗ ꯃꯃꯥꯒ ꯃꯄꯥꯒꯅ ꯃꯆꯥꯅꯨꯄꯥ ꯐꯠꯇꯕ ꯑꯗꯨ ꯁꯦꯟꯅꯔꯦ ꯃꯃꯥꯒꯤ ꯐꯅꯦꯛꯅ ꯏꯟꯕꯤꯗꯨꯅ ꯉꯥꯏꯍꯥꯛ ꯑꯃꯨꯛ ꯂꯩꯔꯒ ꯊꯣꯡ ꯊꯣꯡꯅꯥꯎ ꯊꯤꯟꯕ ꯍꯧꯔꯛꯂꯦ ꯃꯅꯤꯡ ꯃꯌꯥꯗ ꯃꯤ ꯆꯠꯄꯒꯤ ꯃꯈꯣꯜꯁꯨ ꯇꯥꯏ ꯃꯄꯥꯅ ꯃꯃꯥ ꯅꯆꯥꯁꯦ ꯀꯣꯠꯂꯨ ꯏꯆꯥꯁꯦ ꯁꯤꯃꯇꯪꯅꯤ ꯀꯟꯕ ꯉꯝꯕ꯭ꯔꯥ ꯌꯦꯡꯁꯦ ꯃꯆꯥ ꯐꯠꯇꯕ ꯑꯗꯨꯅ ꯏꯃꯥ ꯅꯪ ꯆꯠꯈꯤꯅꯨꯀꯣ ꯑꯩ ꯅꯥꯛꯇ ꯂꯩꯌꯨꯀꯣ ꯕꯥꯕꯥ ꯊꯣꯡ ꯍꯥꯡꯒꯅꯨꯀꯣ ꯅꯨꯄꯤ ꯑꯉꯥꯡꯗꯨ ꯄꯨꯔꯒ ꯑꯩꯒꯤ ꯅꯥꯛꯇ ꯂꯥꯛꯑꯣ ꯑꯩ ꯌꯥꯝ ꯀꯤꯌꯦ ꯑꯩ ꯁꯤꯅꯤꯡꯗꯦ ꯁꯤꯕ ꯌꯥꯝ ꯇꯜꯂꯦ ꯉꯥꯏꯍꯥꯛ ꯂꯩꯔꯒ ꯃꯄꯥꯟꯗꯒꯤ ꯅꯨꯄꯤ ꯃꯆꯥ ꯑꯃꯅ ꯀꯞꯂꯒ ꯀꯟꯅ ꯍꯥꯏꯔꯛꯏ ꯑꯩꯒꯤ ꯏꯄꯥ ꯍꯥꯠꯄꯤꯒꯅꯨ ꯏꯃꯥ ꯐꯥꯒꯅꯨ ꯑꯩꯒꯤ ꯏꯃꯥꯗꯣ ꯐꯥꯔꯒ ꯀꯥꯏꯗ ꯄꯨꯔꯤꯗꯨꯕꯣ ꯑꯩ ꯏꯃꯥꯗꯣ ꯊꯥꯗꯣꯛꯑꯣ ꯀꯅꯥ ꯂꯩꯒꯦ ꯂꯩꯀꯥꯏ ꯍꯥꯏꯁꯤꯕꯨ ꯀꯅꯥ ꯂꯩꯒꯦ ꯑꯩꯒꯤ ꯏꯃꯥꯒ ꯄꯥꯕꯒꯁꯦ ꯑꯃꯨꯛꯇ ꯀꯟꯕꯤꯌꯣ ꯏꯃꯥ ꯕꯥꯕꯥ ꯃꯄꯥꯟꯗ ꯀꯞꯂꯤꯕ ꯅꯨꯄꯤ ꯃꯆꯥ ꯑꯗꯨꯒꯤ ꯅꯨꯡꯉꯥꯏꯇꯕ ꯈꯣꯟꯖꯦꯜ ꯑꯗꯨ ꯇꯥꯔꯒ ꯅꯨꯄꯤ ꯑꯗꯨꯅ
Baba, Ima, Nachanupase, Thong Hangdolaga, Mapade Inki Idokrada. Asuk Pataba Nupasibo. Aigi Nupani Haiduna, Kayakwina Kandoino. Ijase, Ayu Jahuraki, Warabasuada. Nupi, no do my hide. Do my hide. Ima, Papa, I'm a Padja Batale. I see the Ima, Papa, I will get you. Kayak Leraga, Nupi Maja Ado, cup to the jet cray. Pada Queen to be the lake, Mamaga Mapagado, Tum Takre, Magi no Piso, Tum Takre Loida. No galam daimatamdi, Patabandupa Dugibita, Tong Lolibado, Hanglaga Libugum the Dawi. Tongjil Aduda, Yugi Cherang Amasu Uri. Patabandupa Ado, Yudu Yam the Tangli Kalakle, Magi no Piga, Mamaga Mapaga so, Hodok Patadre. Patabandupado, Yudu Lauraga, Tong Silon Sinke Haidu the Hawala, Aduga, Mamagi Padek to so, Tadarabi. Tapna Tongjil Silakle, Magi no Bido, Mid Sik Bagumna, Tapna Pangtore. Patabandupa Aduna, Tongdo Hangto E. Magi Wakaldadi, Lun Silibadi. Magi no Piaduna, Karigido, Manato Hanglisibo. Moy Mapa, Tong Hangado. Mabogi Makola Duda, Mamaga Mapaga so, Mikap Torakle, Aduga, Machanupa de Yegi. Magi no Piaduna, Hawget Getawi. Machanupa Aduna Kolaga, Tumduna Labana Gumtre. Patabandupa Aduna, Tong Hek Hambaga, Pibum Kairaba, Dupi Macha Ado, Tongjilla to the Nokduna, Lip Lagalerabi. Patabandupa Ado, Wakal Tarakle, Tong Hang de Hyperkangle. Patabandupa Aduna. Oh, he but the Yora boy. Asum the Hirablaga, Magi Madu Macha, Mama Papa de Yenglabi, Aduga, But Nupi Macha Aduna, Patabandupa Adu Puraga, Jet Kirabi. Magi Nupi, Mama Mapado, Upaileta, Cup to the Lehorabi. Asumna Numit Karani Hokre, Boot Blade, Tamdaba, Bimang Matakidre, Lake Kidre, Patabasing Ado, Loida Hatlama Matung Dagidi. Kuladugi, Ahalaman Kaida, Kangladagi Baiba Maibi Amuko Duda, Lighted Kurum Duda, Lamang Daraba, Mama Macha, Mapa Adugi, Tawai Adugi, Lighted Matong Pangtok Piduda, Kulekai Sing Ado, Igna Chigna Amuk, Nukai the Lake Kirabi.